Salai Story Channel gi maikaydagi mayam pumnamakpu thoibi kaisamna taramna okjari. Ngasisu mayamgidamakta athauba mitaigi matamgi wari ama buduna laksari. Hauzik mayamgi maphamda wari asi khudol tamjagi mayam punna taminarasi. Kokngangdu surup ama hauna singlaga thongalgi hangsit langpham lehau pambi makhongduda phamlaga. Yu thaktabase haksangdi khara nungairise. Surup simatanga thadokpa ngamlabadi pakranida. Kokngangdu phampham asi haifet amuk lenglaga. Surup thadoknabagi pambai si kari torol faganise. Hoine surup thadoknabagi amatta ngairaba pambai di surup thaktabani ko. Laikai mabu khwaidagi phattaba mibuni sa pisa dana manghanba hanjawdu kokngangi manakta lai. Kokngangdu ahanjawdu yenglaga. Masi muklai ni ai yum chahuna pharni sidi. Kokngangdu thongalda changi hek tawbaga ahanjawna. Kokngang ngai khoni nangbo. Ai ubu changi dubo. Numidang ipalama lei samsi ongta kaksiai tongni. Nati tata. Khong hamningakta tawmani. Tada. Samadam tili dudi. Matolse kitang lagthoksi tawmani. Kokngang nang na changmada nangi birido aingonda piramo. Nang thoklakpa ngai boina sida singlaga phamlamke. Tada aidi khong hamna singi toramani ne. Hera kokngang khong hamadabu biri singebra kadai biri dengon piramo. Kokngangdo imungda sangluraga thoklakpada thongalgi hangsit langphamda ahanjawdu laikai gi nupa kharaga khubak jagoi tawrammi. Kokngangdu jwar sanafamda sanglaga. Tada thongal sidari tawbirano. Isa nupa laadi wathokpa tare aduna sidari sanabirano. Ahanjawna hera kokngang nang sidiba phamma nungaina nga hangsit langambai wani pare nang nungaitradi hokatpa tamni kaino. Nati tata wakhaldo lana satnakidawre kitang masi marumda tawsiran haijabani yare adum phambiro. Mi manghan bhaiba ahanjawni mi thembasu haiba ahanjawni. Ahanjawdu kadaidagino khangdi yuserang ama mabuktagi saturei. Mayam pot yari ko aingonda ado serangda dum singasi. Nupa amana tada adudi migi mamangda phajade he thakdaba khoigisu mai khra yengbiyo. Yu thakdaba nisa sada misi sora manam namthibani ni bo. Ibohal amuzao nangdi ha. Amuzawna tada aidi tadagi manai ni to lekai sida tadana manghandaba karamana habu leribagi tadana hana singbiro aduga ai muk sinlagi. Amuzaw thakninglabadi thakningi thogak hayo kosi koram kotna nganglano. Tadana khadrak tawraga tanawu manghanbanina aduna wangang khuding kosidi kharadum yaurani tada itu isasu tadana maram oiraga mabamda lekre. Mayamdu ahanjawdu yengnai ahanjawna. Hey, nangi tugi wadu taning dene muzaw. Nangi natu nasa kainabaga aiga karam hiramna mari lengnai. Ha. Nangna yurai sienbado. Ha. Yurai sienbaduda aina nayada yu hairaga pithaknubra haibanida. Tangona namdana aina pithaklabra. Ha. Namdana pithakibra haibanida. Nathibongni warakpa ngamdraga adu phau. Aina wan pithaiba. Amuzawdu wangangdi mana pairamba juar setu tapna thamlaga ahanjawda kindu job launa lamaga thinjinki. Moi ani tupta thindatna rei. Ataisu yenglaga lei maramdi awokpa phaba miyam tanatrabanina. Nongma ayuk anganba mani kokngangi tumpham karomda biri mana wawanamai. Kokngangi masanupa sanathoina mapagi kada. Baji namthibani yadre kadai nam chalaga thauruso. Ahingdagi hujuk phawba kadana surup thaknagi. Ei tum yadadan tawrinne ngangkhredo oiba. Baji nasado phatradi kadai tum yarni ge. Ei tum yarisini haksang phabagi. Is nangdi sak bora saraga adudi tumba yaba tabani. Hoduna baji su sakto bora sanaba nasado phalo surupto taurano. Yengo Bazigi Lukungi Kautadi Yariba Surumati Makoksingo
ꯀꯧꯇꯥꯗ ꯄꯤꯛ ꯊꯜꯂꯤꯗꯣ ꯀꯣꯛꯉꯥꯡꯅ ꯇꯞꯅ ꯍꯩ ꯅꯃꯥ ꯇꯥꯅꯤꯅꯤ ꯁꯤꯒꯤ ꯋꯥꯁꯤ ꯇꯣꯛꯑꯁꯤ ꯇꯣꯝꯕ ꯇꯣꯝꯕ ꯀꯥꯏꯅ ꯅꯁꯛꯇꯨꯒ ꯑꯩꯉꯣꯟꯗ ꯇꯣꯝꯕ ꯀꯥꯏꯅ ꯀꯧꯕꯤꯒ ꯇꯧꯔꯤꯅꯦ ꯀꯔꯤꯅꯣ ꯏꯕꯨꯡꯉꯣ ꯅꯪꯅ ꯏꯇꯣꯟ ꯇꯣꯜꯂꯕꯗꯤ ꯇꯣꯝꯕ ꯀꯧꯕ ꯀꯔꯤ ꯀꯥꯏꯒꯦ ꯕꯥꯖꯤꯅ ꯄꯣꯛꯏꯁꯦ ꯑꯩ ꯏꯇꯣꯝꯇꯅꯤ ꯏꯆꯤꯜ ꯏꯅꯥꯎ ꯑꯅꯤꯁꯨ ꯅꯠꯇꯦ ꯀꯩ ꯀꯥꯟꯅꯕ ꯏꯇꯣꯝ ꯄꯣꯛꯑꯝꯃꯤꯅꯣ ꯏꯇꯣꯝꯇ ꯂꯩꯕꯁꯦ ꯅꯨꯡꯉꯥꯏꯔꯝꯅꯤ ꯈꯟꯕ꯭ꯔꯣ ꯅꯣꯏ ꯍꯩ ꯑꯄꯪ ꯅꯇꯣꯝꯇ ꯄꯣꯛꯏꯗꯨ ꯐꯔꯤꯅꯦ ꯅꯣꯏ ꯅꯆꯤꯜ ꯏꯅꯥꯎ ꯑꯅꯤ ꯁꯨꯔꯝꯃꯗꯤ ꯅꯪꯅ ꯉꯁꯤ ꯁꯦꯠꯅꯤꯡꯕ ꯁꯦꯠ ꯆꯥꯅꯤꯡꯕ ꯆꯥ ꯇꯧꯗꯨ ꯂꯩꯔꯤꯕꯗꯣ ꯐꯪꯂꯣꯏꯗꯣꯔꯤꯕꯅꯤꯅꯦ ꯄꯪꯖꯥꯎ ꯅꯣꯏ ꯑꯅꯤ ꯐꯤ ꯃꯨꯟꯅꯕꯗ ꯐꯨꯅꯕꯗ ꯂꯣꯏꯗꯣꯔꯤꯅꯤꯅꯦ ꯕꯥꯖꯤ ꯈꯣꯡꯒ꯭ꯔꯥꯎ ꯊꯣꯛꯑꯒ ꯂꯩꯔꯁꯨ ꯂꯩꯔꯒꯦ ꯑꯗꯣ ꯏꯆꯤꯜ ꯏꯅꯥꯎꯗꯤ ꯑꯅꯤ ꯁꯨꯕꯅ ꯐꯩ ꯉꯟꯒꯦꯔꯥ ꯊꯦꯡꯒꯦꯔꯥ ꯅꯨꯄꯤ ꯑꯣꯏꯒꯦꯔꯥ ꯅꯨꯄꯥ ꯑꯣꯏꯒꯦꯔꯥ ꯏꯆꯤꯜ ꯏꯅꯥꯎ ꯑꯅꯤ ꯁꯨꯍꯟꯕꯤꯔꯣ ꯍꯩ ꯅꯃꯥ ꯇꯥꯅꯤꯡꯉꯤ ꯅꯪꯕꯣ ꯅꯪꯒꯤ ꯋꯥꯗꯣ ꯏꯀꯥꯏꯗ꯭ꯔꯅꯤ ꯅꯃꯥꯒꯤ ꯃꯃꯥꯡꯗ ꯀꯔꯤꯅꯣ ꯕꯥꯖꯤ ꯑꯉꯥꯡ ꯄꯣꯛꯄꯕꯨ ꯀꯔꯤꯗꯤ ꯏꯀꯥꯏꯗꯣꯏꯅꯣꯅꯦ ꯕꯥꯖꯤꯅ ꯑꯩ ꯄꯣꯛꯄꯗꯤ ꯏꯀꯥꯏꯈꯤꯕ꯭ꯔꯣ ꯍꯩꯠ ꯅꯪꯗꯤ ꯅꯃꯥꯅ ꯄꯣꯛꯄꯅꯤ ꯃꯁꯤ ꯇꯥꯕ ꯃꯤꯅ ꯀꯩꯅꯣꯝ ꯈꯜꯂꯅꯤꯅꯦ ꯍꯦ ꯆꯨꯝꯃꯤꯅꯦ ꯏꯃꯥꯁꯦ ꯕꯥꯖꯤꯅ ꯂꯣꯟꯅ ꯂꯧꯔꯒ ꯑꯩꯁꯦ ꯕꯥꯖꯤꯅ ꯂꯣꯟꯅ ꯄꯣꯛꯄꯗꯣ ꯉꯥꯏꯔꯦ ꯏꯆꯤꯜ ꯏꯅꯥꯎ ꯑꯅꯤ ꯁꯨꯍꯜꯂꯣ ꯍꯥꯏꯕꯗ ꯕꯥꯖꯤꯅ ꯑꯗꯨꯛ ꯌꯥꯝ ꯏꯀꯥꯏꯔꯤꯗꯣ ꯏꯆꯤꯜ ꯏꯅꯥꯎ ꯑꯅꯤ ꯁꯨꯍꯜꯂꯣ ꯃꯤꯁꯤꯡ ꯌꯥꯝꯍꯜꯂꯣ ꯑꯩꯈꯣꯏꯒꯤ ꯃꯤꯁꯤꯡꯁꯦ ꯌꯥꯝ ꯍꯟꯊꯔꯦ ꯍꯥꯏꯕꯁꯤꯕꯨ ꯀꯌꯥꯝꯅ ꯏꯀꯥꯏꯔꯒꯦ ꯕꯥꯖꯤ ꯇꯣꯝꯕ ꯅꯄꯥ ꯋꯥ ꯍꯥꯏꯒꯦ ꯑꯩꯒꯤ ꯃꯤꯡ ꯇꯣꯝꯕ ꯀꯧꯗꯦ ꯇꯣꯝꯕ ꯅꯪ ꯅꯄꯥꯅ ꯍꯥꯏꯗꯣꯏꯁꯦ ꯍꯥꯟꯅ ꯑꯃꯨꯛꯇ ꯇꯥꯈꯣꯅꯤ ꯇꯣꯝꯕ ꯃꯌꯦꯡꯕꯝꯒꯤ ꯏꯅꯥꯎꯆꯥꯅ ꯃꯆꯥ 19 ꯄꯣꯛꯏꯁꯦ ꯑꯩꯈꯣꯏꯒꯤ ꯏꯍꯨꯠ 3 ꯁꯤꯜꯂꯕꯅꯤꯅꯦ ꯇꯣꯝꯕ ꯑꯗꯨꯅ ꯃꯤꯁꯤꯡꯗꯤ ꯃꯣꯏꯅ ꯑꯗꯨꯝ ꯌꯥꯝꯍꯜꯂꯗꯕꯅꯤ ꯇꯣꯝꯕ ꯏꯃꯨꯡ 6ꯀꯤ ꯃꯤꯁꯤꯡꯅꯤ ꯏꯅꯥꯎꯆꯥꯒꯤ ꯃꯇꯩ ꯃꯅꯥꯎꯅ ꯑꯉꯥꯡ ꯃꯍꯨꯠ ꯁꯤꯟꯕꯤꯔꯒ ꯄꯣꯛꯏꯗꯣ ꯏꯃꯨꯡ 6ꯇ ꯅꯠꯇꯦ ꯏꯃꯨꯡ 7ꯒꯤ ꯃꯥꯜꯂꯦꯗ 7 2 19ꯅꯤ ꯑꯣ ꯑꯗꯨꯗꯤ ꯃꯌꯦꯡꯕꯝꯒꯤ ꯏꯅꯦ ꯊꯥꯕꯂꯩꯗꯣ ꯕꯥꯖꯤꯅ ꯂꯧꯔꯒ ꯄꯣꯛꯑꯝꯕ꯭ꯔꯣ ꯃꯣꯏ ꯑꯉꯥꯡꯁꯤꯡꯗꯣ ꯕꯥꯖꯤꯅ ꯃꯄꯥ ꯑꯃꯒꯤ ꯃꯑꯣꯡꯗ ꯌꯥꯝ ꯆꯥꯎꯊꯣꯛꯅꯒ ꯄꯣꯡꯂꯞꯅꯒ ꯈꯨꯝꯃꯤꯗꯨꯕꯣ ꯑꯉꯥꯡ ꯃꯁꯤꯡꯒ ꯄꯥꯔꯤꯗꯣ ꯍꯩ ꯅꯃꯥ ꯇꯥꯅꯤꯡ ꯅꯪꯕꯨ ꯇꯣꯝꯕ ꯀꯩꯅꯣ ꯕꯥꯖꯤ ꯅꯨꯄꯤ ꯑꯉꯥꯡꯒꯤ ꯋꯥꯔꯤ ꯑꯃꯇ ꯁꯥꯕꯒ ꯅꯃꯥ ꯇꯥꯅꯤꯕꯣ ꯏꯃꯥꯁꯤꯅ ꯕꯥꯖꯤ ꯀꯌꯥ ꯁꯨꯕ ꯅꯨꯄꯤꯅꯣ ꯍꯩ ꯅꯃꯥ ꯇꯥꯅꯤꯡ ꯅꯪꯕꯨ ꯇꯣꯝꯕ ꯅꯃꯥ ꯇꯥꯔꯒ ꯑꯁꯤꯃꯨꯛ ꯃꯥꯟꯈꯤꯕ ꯇꯥꯔꯦ ꯍꯥꯏꯋꯥꯅꯤ ꯅꯪꯕꯣ ꯁꯅꯥꯊꯣꯏꯗꯨ ꯐꯩꯖꯨꯞꯇꯨ ꯈꯨꯝꯖꯤꯜꯂꯒ ꯀꯟꯅ ꯅꯣꯛꯂꯤ ꯑꯗꯨꯒ ꯀꯣꯛꯉꯥꯡꯗꯤ ꯊꯣꯡꯖꯤꯜꯂꯣꯝꯗ ꯆꯨꯔꯨꯞꯇꯨ ꯁꯤꯡꯅ ꯃꯉꯛꯇꯨ ꯊꯥꯡꯒꯠꯅ ꯃꯥꯒꯤ ꯅꯨꯄꯤ ꯇꯥꯈꯤꯕ꯭ꯔꯥ ꯍꯥꯏꯗꯅ ꯀꯟꯅ ꯌꯦꯡꯂꯤ ꯑꯃꯨꯖꯥꯎꯒꯤ ꯌꯨꯝꯗꯅꯤ ꯑꯃꯨꯖꯥꯎꯗꯨ ꯃꯥꯒꯤ ꯌꯥꯃꯥꯡ ꯑꯃ ꯌꯥꯎꯔꯝꯗ꯭ꯔꯦ ꯑꯃꯨꯖꯥꯎꯒꯤ ꯃꯃꯥ ꯖꯨꯕꯣꯇꯤꯅ ꯍꯩ ꯌꯥꯃꯥꯡꯗꯣ ꯆꯨꯖꯥꯛ ꯃꯔꯨꯔ ꯀꯔꯤꯅꯣ ꯑꯃꯅꯅꯦ ꯌꯥꯝ ꯊꯨꯅ ꯃꯦꯟꯁꯤꯜꯂꯨꯁꯨ ꯅꯁꯥꯗꯣ ꯁꯤ ꯇꯨꯡꯉꯦ ꯈꯪꯉꯗꯤ ꯁꯤꯗꯨ ꯊꯨꯡꯉꯗꯤꯅꯦ ꯅꯣꯏꯈ꯭ꯔꯕ ꯃꯤꯗꯨꯒ ꯀꯔꯤꯒꯤ ꯐꯨꯅꯔꯨꯔꯤꯕ ꯍꯥ ꯏꯃꯥ ꯌꯥꯁꯤꯗꯤ ꯑꯍꯟ ꯖꯥꯎꯒꯤ ꯃꯕꯨꯛꯅ ꯅꯟꯖꯤꯜꯂꯛꯄꯗ ꯇꯦꯛꯈꯤꯕꯅꯤ ꯅꯆꯤꯟꯗꯨ ꯊꯤꯅꯣ ꯅꯆꯤꯟ ꯊꯨꯒꯥꯏꯅꯤꯌꯦ ꯅꯆꯤꯟꯕꯥꯟꯗꯨꯅ ꯃꯌꯥꯡ ꯂꯥꯏ ꯍꯅꯨꯃꯥꯟ ꯃꯥꯜꯂꯤꯕꯗꯣ ꯃꯗꯨꯁꯨ ꯑꯍꯟ ꯖꯥꯎꯒꯤ ꯃꯕꯨꯛꯇꯨꯅ ꯅꯟꯁꯤꯜꯂꯛꯄꯒꯤ ꯀꯥꯏꯔꯥ ꯍꯥ ꯅꯟꯁꯤꯜꯂꯛꯄꯒꯤꯔꯥꯏꯕ ꯏꯔꯣꯝꯕ ꯆꯥꯕ ꯌꯥꯗ꯭ꯔꯤꯗꯣ ꯏꯃꯥ ꯏꯔꯣꯝꯕꯅꯤꯅ ꯃꯣꯔꯣꯛ ꯍꯩꯖꯤꯟꯗꯅ ꯍꯥꯞꯆꯤꯜꯂꯒ ꯑꯗꯨ ꯁꯥꯕ ꯇꯥꯕꯅꯤ ꯅꯆꯤꯟꯗꯨ ꯊꯤꯅꯨꯅꯦ ꯅꯪꯕꯨ ꯏꯔꯣꯝꯕ ꯆꯥꯅ ꯎ ꯃꯣꯔꯣꯛ ꯆꯤꯛꯄꯗꯥꯏꯅꯦ ꯍꯥ ꯏꯁ ꯏꯃꯥ 이러면도 모록 사부이 냈대고 이마나 이러면도 농만 가만나 합질래가 이스 해두디 이러면도 가보다봐 마시 마치냠 기다리 마세 나 꼭도 꼼박시나 토마가 할래게다 이마 꼼박두디 쏘리 아이씨 뭐야지 가바이는 토미로 하리 농당 올라가 바이톡서크기 주보티도 마기 मनाक्ता लेरंबा सेंगा कोंपाक्तु अमुजाउ तमना लांगतन लंगसिले अमुजाउसु होतन सेनख्री जुबोतीना मसीने फरक लाई खुरंबनी अदुबु फरोइदौरी इमोसु इसुसु मिगी ओइखिबा तारे लाइनिंग थौकादगी जुबोतीगी नुपा कोइरेंगना तपना इमोबु कनागी मु ओइखिदोइनुने जुबोती हो अतोपदा मयुम पाथोख्रदी मिगी ओइखिरोइद्रो अदुसु फै कइनो ममा मपा मसा मपुरेबगी इज्जत येंगदबा मसा नुसीबा खंगदबा अतोपदा मयम पानिना पालिबा नुपीदो माबा लौरिबा नुपादुना केरोसिन हैजिलगा मई थाजगी सनी मराइना मवा सेनबा वारकपा ngamdaba nupi haisisu odokpa nupini nupi na ngamdaba nupasi aihoi bungo mangai rehe
ꯃꯋꯥ ꯑꯃ ꯄꯨꯔꯣꯏꯕꯅ ꯌꯨ ꯊꯛꯂꯦꯗꯅ ꯅꯣꯡꯃ ꯅꯤꯅꯤ ꯁꯥꯎꯗꯅ ꯃꯄꯥꯝꯗ ꯂꯩꯈꯤꯕ ꯍꯥꯏꯗꯨꯅ ꯃꯗꯨꯅ ꯑꯃꯅꯤ ꯑꯗꯨꯗꯤ ꯅꯠꯇ꯭ꯔꯗꯅ ꯅꯤꯄꯥꯜꯂ ꯀꯧꯕ ꯆꯠꯄꯕꯨ ꯑꯉꯥꯡꯁꯤ ꯑꯣꯏꯅ ꯄꯨꯖꯈ꯭ꯔꯣ ꯀꯀꯥꯏꯗꯅ ꯑꯗꯨꯗꯤ ꯃꯥꯒꯤꯗꯨꯗꯤ ꯍꯩ ꯃꯋꯥ ꯅꯥꯏꯅꯤꯡꯂꯤ ꯅꯠꯇ꯭ꯔꯣ ꯍꯥ ꯏꯆꯥꯅ ꯐꯠꯇꯕꯒ ꯄꯥꯟ ꯏꯔꯣꯝꯕꯗ ꯊꯥꯡꯖꯤꯡ ꯑꯔꯣꯕ ꯆꯥꯏꯁꯤꯟꯕꯒ ꯆꯞ ꯍꯦꯛ ꯃꯥꯟꯅꯩꯅꯦ ꯖꯨꯕꯣꯇꯤꯗꯨ ꯀꯣꯏꯔꯦꯡꯒꯤ ꯃꯅꯥꯛꯇ ꯉꯛꯅ ꯆꯪꯂꯛꯏ ꯏ ꯀꯔꯤ ꯄ꯭ꯔꯃꯥꯟꯅꯣꯗꯨꯗꯤ ꯃꯄꯥ ꯋꯥꯔꯤꯁꯤꯒ ꯀꯔꯤꯗ ꯆꯥꯟꯅꯔꯤꯒꯦ ꯃꯃꯥ ꯄꯥꯟꯒ ꯊꯥꯡꯖꯤꯡꯒ ꯏꯔꯣꯝꯕ ꯆꯥꯅꯤꯡꯉꯛꯇꯅ ꯋꯥꯔꯤꯒꯤ ꯈꯨꯗꯣꯡꯆꯥꯕ ꯂꯧꯔꯒ ꯍꯦꯛ ꯄꯜꯍꯧꯕꯅꯤꯗ ꯖꯨꯕꯣꯇꯤꯗꯨ ꯀꯣꯏꯔꯦꯡꯅ ꯁꯨꯛꯇꯣꯛꯂꯒ ꯌꯦꯡꯂꯝꯂꯒ ꯊꯣꯛꯈ꯭ꯔꯦ ꯑꯍꯟ ꯆꯥꯎꯗꯨ ꯂꯩꯀꯥꯏꯒꯤ ꯊꯕꯛ ꯁꯨꯅꯤꯡꯗꯕ ꯃꯤꯔꯦꯝ ꯅꯍꯥꯁꯤꯡ ꯊꯤꯕ ꯑꯣꯏꯅ ꯌꯥꯔꯛ ꯍꯟꯍꯟꯗꯅ ꯂꯩꯀꯥꯏꯒꯤ ꯌꯨꯝ ꯑꯃꯗꯒꯤ ꯊꯣꯔꯛꯏ ꯌꯥꯔꯛꯁꯤ ꯅꯨꯡꯉꯥꯏꯈꯤꯗ꯭ꯔꯦꯗ ꯕꯦꯂꯦꯟꯗ꯭ꯔꯤ ꯃꯁꯤꯅꯤꯅꯦ ꯌꯥꯔꯛꯁꯤꯗ ꯄꯜꯂꯤꯕꯁꯦ ꯍꯤꯔꯥ ꯁꯤꯗꯤ ꯃꯁꯤꯒꯤ ꯇꯤꯡꯈꯪꯁꯤꯅ ꯍꯦꯛꯇ ꯀꯣꯠꯂꯒꯦ ꯑꯍꯟ ꯆꯥꯎꯗꯨ ꯌꯥꯔꯛ ꯀꯣꯠꯅ ꯀꯣꯠꯅ ꯑꯩꯒꯤꯗꯤ ꯏꯔ ꯂꯩꯊꯨꯝ ꯂꯩꯕꯅꯤꯅ ꯃꯇꯝ ꯃꯥꯡꯍꯟꯕ ꯍꯥꯏꯕꯁꯤꯃ ꯑꯩꯒꯤ ꯊꯕꯛꯅꯤꯗꯣ ꯅꯨꯄꯤ ꯊꯤꯕ ꯐꯪꯗꯕꯁꯤꯡ ꯅꯨꯄꯤ ꯆꯦꯜꯍꯟꯕ ꯅꯤꯁꯥ ꯆꯥꯕ ꯍꯩꯇꯕꯁꯤꯡ ꯅꯤꯁꯥ ꯄꯤꯖꯕ ꯁꯨꯃꯥꯏꯅ ꯇꯧꯗꯅ ꯃꯇꯝ ꯂꯦꯟꯕꯅꯤꯗꯣ ꯑꯩꯗꯤ ꯀꯗꯥꯏꯗ ꯌꯥꯎꯈ꯭ꯔꯦ ꯑꯩꯒꯤ ꯉꯁꯥꯏꯒꯤ ꯑꯔꯦꯝꯕ ꯂꯨꯄꯥ 500ꯗꯣ ꯑꯣ ꯏꯍꯦ ꯅꯥꯔꯨꯝꯗꯒ ꯀꯣꯟꯁꯤꯜꯂꯒ ꯊꯦꯠꯂ ꯂꯩꯔꯝꯃꯤꯅꯤ ꯇꯧꯔꯤꯁꯦ ꯂꯨꯄꯥ 500 ꯀꯥꯏꯁꯦ ꯃꯣꯏꯗꯗꯤ ꯊꯥ 3ꯒꯤ ꯈꯨꯠꯁꯨꯃꯅꯤ ꯍꯧꯖꯤꯛꯀꯤ ꯃꯇꯝꯗ ꯑꯩꯅꯕꯨ ꯉꯥꯏꯍꯥꯛꯇꯪꯅ ꯂꯣꯏꯁꯤꯟꯕꯒꯤ ꯋꯥꯅꯤ ꯑꯍꯟ ꯆꯥꯎꯗꯨ ꯈꯨꯜꯒꯤ ꯂꯝꯕꯤ 3 ꯐꯥꯡꯕꯗ ꯐꯝꯂꯤꯕ ꯃꯤꯔꯦꯝ 10ꯃꯨꯛꯇꯨꯒꯤ ꯃꯅꯥꯛꯇ ꯆꯪꯁꯤꯜꯂꯒ ꯐꯝꯖꯤꯜꯂꯤ ꯃꯌꯥꯝꯗꯨꯁꯨ ꯑꯍꯟ ꯆꯥꯎꯗ ꯍꯤꯞꯄ ꯐꯝꯕ ꯌꯥꯎꯅ ꯌꯦꯡꯅꯔꯤ ꯑꯍꯟ ꯆꯥꯎꯅ ꯅꯨꯡꯁꯥꯁꯤ ꯑꯣꯟꯊꯣꯛꯅ ꯁꯥꯈ꯭ꯔꯦꯗ ꯏꯅꯥꯎꯁꯨ ꯅꯣꯏꯕꯨ ꯁꯥꯗ꯭ꯔꯅꯦ ꯅꯨꯄꯥ ꯃꯤꯔꯦꯝ ꯑꯃꯅ ꯇꯥꯗ ꯈꯨꯠꯁꯥ ꯑꯃꯅꯤꯀꯣ ꯑꯔꯣꯏꯕꯤꯅꯤ ꯑꯗꯨꯗꯤ ꯑꯁꯥꯏ ꯎꯔꯨꯝꯁꯤꯗ ꯐꯝꯁꯤꯗꯅ ꯅꯣꯏꯒ ꯐꯝꯕꯁꯦ ꯋꯥꯈꯜ ꯅꯨꯡꯉꯥꯏꯗꯧ ꯃꯥꯜꯂꯤꯅꯦꯕꯣ ꯃꯌꯥꯝꯗꯣ ꯑꯍꯟ ꯆꯥꯎꯒꯤ ꯃꯇꯨꯡ ꯏꯜꯂꯒ ꯎꯔꯨꯝꯗ ꯐꯝꯃꯤ ꯃꯌꯥꯝꯗꯣ ꯋꯥ ꯑꯝꯇ ꯉꯥꯡꯅꯗꯦ ꯑꯍꯟ ꯆꯥꯎꯗ ꯍꯨꯏꯅ ꯃꯔꯩ ꯇꯤꯡꯊꯣꯛꯂꯒ ꯃꯄꯨꯗ ꯀꯨꯜꯂꯒ ꯌꯦꯡꯕꯒꯨꯝ ꯌꯦꯡꯅꯔꯤ ꯑꯍꯟ ꯆꯥꯎꯅ ꯈꯣꯝꯕ ꯅꯪꯗꯤ ꯀꯔꯝ ꯀꯥꯟꯗ ꯅꯨꯄꯤ ꯊꯤꯒꯦ ꯈꯜꯂꯤꯕ 이보 ꯈꯨꯃꯨꯗꯨ ꯌꯥꯝ ꯁꯥꯡꯉꯦꯅꯦ ꯅꯨꯄꯤ ꯐꯪꯗꯕꯁꯦ ꯃꯤꯅ ꯎꯁꯤꯠꯇꯕꯅꯤꯅꯦ ꯇꯧꯕꯗꯤ ꯅꯨꯄꯤ ꯊꯤꯕ ꯍꯥꯏꯁꯦ ꯁꯦꯜꯅꯤ ꯁꯦꯜ ꯄꯥꯏꯒꯦ ꯍꯥꯏꯔꯗꯤ ꯁꯦꯜ ꯄꯥꯏꯕ ꯃꯤ ꯄꯨꯟꯕ ꯇꯥꯏ ꯁꯦꯜ ꯀꯔꯝꯅ ꯇꯥꯟꯒꯅꯤ ꯋꯥ ꯇꯥꯅꯕ ꯇꯥꯏ ꯆꯥꯃꯤꯟ ꯊꯛꯃꯤꯟꯅꯗꯅ ꯇꯣꯏꯅ ꯂꯣꯏꯅ ꯇꯤꯟꯅꯕ ꯇꯥꯏ ꯃꯤ ꯅꯞꯄ ꯃꯤꯅ ꯍꯥꯏꯕ ꯏꯟꯕ ꯃꯊꯧ ꯇꯥꯏꯅꯦ ꯑꯍꯟ ꯆꯥꯎꯅ ꯃꯤꯔꯦꯝ ꯅꯍꯥꯁꯤꯡꯗꯨꯒꯤ ꯃꯔꯛꯇ ꯐꯝꯖꯤꯜꯂꯒ ꯇꯥꯕꯗ ꯈꯣꯏꯗꯧ ꯁꯥꯎꯅꯤꯡꯂꯕ ꯋꯥꯍꯩ ꯋꯥꯇꯥ ꯀꯌꯥ ꯁꯤꯖꯤꯟꯅꯗꯨꯅ ꯑꯍꯟ ꯆꯥꯎꯅ ꯅꯍꯥꯁꯤꯡꯒꯤ ꯄꯨꯛꯅꯤꯡ ꯁꯨꯝꯍꯠꯂꯝꯃꯤ ꯅꯍꯥꯁꯤꯡꯗꯨꯁꯨ ꯏꯋꯥ ꯋꯥꯗꯅ ꯁꯦꯜ ꯇꯥꯟꯕ ꯄꯥꯝꯕ ꯉꯥꯛꯇ ꯑꯣꯏꯕꯒ ꯑꯍꯟ ꯆꯥꯎꯒꯤ ꯈꯗꯥꯡꯗ ꯂꯨꯞꯈ꯭ꯔꯦ ꯅꯨꯃꯤꯗꯥꯡꯅꯤ ꯈꯣꯝꯕꯒ ꯃꯅꯤꯒꯗꯨ ꯑꯍꯟ ꯆꯥꯎꯒꯤ ꯌꯨꯝꯗ ꯑꯍꯟ ꯆꯥꯎꯒ ꯌꯨ ꯊꯛꯂꯤ ꯂꯩꯀꯥꯏꯒꯤ ꯈꯣꯝꯕꯗꯨ ꯌꯦꯟ ꯃꯈꯣꯡ ꯁꯥꯏꯅ ꯁꯥꯏꯅ ꯃꯣꯏꯗꯤ ꯌꯥꯔꯛꯂꯣꯏꯗ ꯇꯥꯗ ꯃꯤꯔꯦꯝ ꯉꯥꯛꯇꯅꯤ ꯇꯥꯗꯒ ꯄꯨꯟꯕ ꯐꯪꯕ ꯀꯥꯏꯁꯦ ꯃꯕꯨꯛꯇꯤ ꯑꯗꯨꯝ ꯏꯊꯟ ꯊꯜꯂꯒ ꯂꯩꯔꯗꯧꯅꯤ ꯅꯠꯇ꯭ꯔꯅꯦ ꯃꯅꯤ ꯃꯥꯅꯤ ꯀꯩꯅꯣ ꯏꯇꯥꯎ ꯌꯦꯟꯒꯥꯁꯦ ꯆꯥꯗꯕ ꯀꯨꯏꯔꯦ ꯀꯩꯅꯣ ngasi ꯇꯥꯗꯒ ꯄꯨꯜꯂꯝꯗ꯭ꯔꯗꯤ ꯌꯨꯝꯗ ꯍꯋꯥꯏ ꯃꯅꯥ ꯆꯥꯎꯔꯗꯧꯅꯤ ꯑꯩꯅ ꯌꯨꯝꯗ ꯆꯥ ꯍꯥꯞꯄꯝꯒꯅꯨ ꯇꯥꯗꯒꯤꯗ ꯆꯥꯛ ꯆꯥꯅꯕ ꯂꯩꯅ ꯍꯥꯏꯔꯝꯃꯕꯅꯤ ꯑꯩꯈꯣꯏ ꯏꯇꯩ ꯃꯣꯏꯗꯤ ꯇꯥꯗꯒꯩꯒ ꯂꯣꯏꯅ ꯈꯜꯂꯛꯄꯁꯤꯗ ꯑꯉꯛꯄ ꯑꯃꯗꯤ ꯐꯥꯎꯔꯝꯒꯅꯤ ꯃꯔꯝꯗꯤ ꯑꯩꯁꯨ ꯀꯌꯥꯝ ꯉꯝꯃꯤ ꯍꯥꯏꯕꯗꯣ ꯃꯣꯏ ꯉꯁꯤꯗꯤ ꯈꯪꯂꯝꯂꯅꯤꯕ ꯇꯥꯗ ꯑꯩꯁꯨ ꯐꯖꯅ ꯉꯝꯕ ꯃꯤꯅꯤꯗ ꯂꯩꯀꯥꯏꯁꯤꯗ ꯇꯥꯗꯒ ꯆꯥꯛ ꯆꯥꯃꯤꯟꯅꯕ ꯉꯝꯕ ꯀꯥꯏꯁꯦ ꯋꯥ ꯂꯣꯏꯔꯕꯅꯤ ꯑꯍꯟ ꯆꯥꯎꯗꯨ ꯃꯇꯣꯝꯇ ꯅꯣꯛꯐꯦꯠ ꯇꯧꯅ ꯃꯥꯡꯍꯟꯕ ꯌꯥꯝꯅ ꯂꯥꯏꯒꯗꯕ ꯑꯉꯥꯡꯅꯤ ꯃꯁꯤꯁꯨ ꯌꯥꯝ ꯄꯪꯅ ꯅꯥꯄꯜ ꯀꯥꯕ ꯃꯤꯅꯤ ꯑꯗꯨꯗꯤ ꯅꯣꯏ ꯌꯨ ꯌꯣꯟꯒꯦꯔꯣ ꯏꯅꯥꯎ ꯑꯅꯤ ꯈꯣꯝꯕꯅ ꯇꯥꯗ ꯌꯨ ꯌꯣꯟꯕꯗꯤ ꯌꯥꯔꯣꯏꯗ ꯂꯩꯀꯥꯏꯒꯤ ꯑꯊꯤꯡꯕꯁꯨ ꯂꯩꯕꯅꯤꯅ ꯏꯔꯥ ꯂꯣꯟꯅ ꯌꯣꯟꯒꯗꯧꯅꯤ ꯀꯩꯅꯣ ꯁꯦꯟꯗꯣꯡ ꯈꯔ ꯈꯔ ꯌꯦꯟꯅꯔꯒ ꯂꯣꯏꯔꯦꯗꯅ ꯑꯩꯅ ꯁꯦꯜ ꯄꯨꯊꯣꯛꯏ ꯍꯥꯏꯔꯛꯇ꯭ꯔꯒ ꯂꯣꯏꯔꯦ ꯑꯩꯒꯤ ꯃꯤꯡ ꯁꯨꯄꯟ ꯄꯜꯂꯛꯇ꯭ꯔꯒ ꯂꯣꯏꯔꯦ ꯃꯤꯒꯤꯔꯗꯤ ꯁꯦꯜ ꯄꯥꯏꯗ꯭ꯔꯦꯀꯣ ꯏꯅꯥꯎꯆꯥ ꯅꯣꯏ ꯁꯦꯜ ꯌꯥꯝ ꯄꯥꯏꯅꯤꯡꯗ꯭ꯔꯣ ꯂꯨꯄꯥ ꯑꯝꯇ ꯊꯣꯛꯇꯅ ꯂꯩꯕꯗꯨꯕꯨ ꯍꯩ ꯃꯗꯨꯗꯒꯤꯗꯤ ꯌꯨ ꯌꯣꯟꯕꯅ ꯐꯠꯇ꯭ꯔꯣ ꯃꯅꯤꯅ ꯇꯥꯗ ꯑꯩꯗꯤ ꯁꯦꯜ ꯄꯥꯏꯗꯕ ꯁꯨꯡꯌꯥ ꯌꯥꯗꯕꯅꯤ ꯂꯨꯄꯥ ꯂꯥꯛ ꯃꯄꯨꯅꯤ ꯑꯩꯅ ꯑꯣꯏꯒꯦ ꯈꯜꯂꯤꯁꯦ ꯏꯍꯦ ꯑꯗꯨꯒꯤꯅꯤꯅꯦ ꯑꯩꯅ ꯁꯦꯜ ꯄꯥꯏꯅꯅꯕ ꯌꯨ ꯌꯣꯜꯂꯣ ꯍꯥꯏꯔꯤꯁꯦ ꯂꯝꯄꯥꯛꯇ ꯅꯨꯃꯤꯠ ꯆꯨꯞꯄ ꯅꯨꯡꯁꯥ ꯌꯥꯏꯔꯒ ꯂꯩꯔꯒ ꯂꯨꯄꯥ ꯂꯥꯛꯀꯤ ꯃꯄꯨꯗꯤ ꯀꯗꯥꯏꯗ ꯑꯣꯏꯔꯅꯤꯒꯦ ꯑꯁꯤꯒꯤ ꯂꯝꯕꯤ 3 ꯐꯥꯡꯕꯁꯤꯗ ꯐꯝꯂꯒꯅꯦ ꯅꯥꯅꯪꯒꯜ ꯍꯣꯠꯄꯗꯨꯅ ꯁꯦꯜ ꯄꯥꯏꯕ ꯃꯤ ꯑꯣꯏꯕꯗꯤ ꯂꯥꯏꯔꯗꯅ ꯃꯣꯔꯣꯛ ꯃꯔꯨ ꯐꯥꯎ ꯄꯛꯂꯣꯏꯅꯦ ꯁꯦꯜ ꯄꯨꯊꯣꯛꯅꯅꯕ ꯑꯩ ꯂꯩꯔꯦ ꯁꯤꯗ ꯅꯣꯏꯅꯤꯅ ꯀꯔꯤꯒꯤ ꯋꯥꯗꯣꯏꯅꯣ
ꯍꯥ ꯑꯩꯒꯤ ꯃꯤꯡ ꯁꯨꯛꯄꯟ ꯄꯜꯂꯛꯇ꯭ꯔꯒ ꯂꯣꯏꯔꯦ ꯑꯗꯨ ꯑꯣꯏꯔꯕ ꯊꯕꯛ ꯃꯥꯏ ꯑꯗꯨꯝ ꯄꯥꯛꯑꯦ ꯌꯨꯗꯨꯅ ꯈꯣꯝꯕ ꯅꯪꯅ ꯌꯣꯜꯂꯣ ꯑꯗꯨꯒ ꯃꯅꯤ ꯅꯪꯅ ꯌꯦꯟꯁꯥ ꯑꯣꯛꯁꯥ ꯌꯣꯜꯂꯣ ꯃꯅꯤꯅ ꯇꯥꯗ ꯑꯩꯗꯤ ꯌꯦꯟꯗꯤ ꯂꯣꯏꯁꯨ ꯂꯣꯏꯗꯦ ꯌꯦꯟꯗꯤ ꯀꯥꯏꯗꯩ ꯂꯩꯗꯣꯏꯕ 이해 ꯊꯕꯛꯁꯤꯡꯁꯤ ꯑꯩꯅ ꯁꯤꯜꯂꯕꯗꯤ ꯑꯩꯅ ꯄꯨꯊꯣꯛꯂꯣꯏꯗ꯭ꯔꯣ ꯌꯦꯟꯕꯤ ꯂꯨꯄꯥ 70 ꯄꯤꯕ ꯑꯃꯗ ꯂꯨꯄꯥ 100 ꯇꯣꯡꯅꯕ ꯌꯣꯟꯒꯗꯕꯅꯤ ꯅꯪꯒꯤ ꯅꯣꯡꯃꯒꯤ ꯂꯨꯄꯥ 100 ꯑꯇꯩ ꯑꯔꯦꯝꯕꯅ ꯑꯩꯒꯤ ꯈꯣꯝꯕꯒꯤ ꯌꯨ ꯌꯣꯟꯕꯒꯤ ꯁꯦꯟꯗꯣꯡ ꯁꯔꯨꯛ 3 ꯊꯣꯛꯄꯒꯤ ꯁꯔꯨꯛ ꯑꯃꯅ ꯈꯣꯝꯕꯒꯤ ꯑꯔꯦꯝꯕꯅ ꯑꯩꯒꯤ ꯃꯅꯤꯒ ꯈꯣꯝꯕꯒ ꯉꯁꯤꯗꯒꯤ ꯃꯤꯔꯦꯝ ꯑꯣꯏꯔꯣꯏ ꯈꯟꯕꯗ ꯍꯔꯥꯎꯕꯅ ꯂꯣꯏꯖꯔꯝꯃꯤ ꯊꯥ ꯑꯃꯒꯤ ꯃꯇꯨꯡꯅꯤ ꯑꯃꯨꯖꯥꯎꯗꯨ ꯁꯅꯥꯊꯣꯏꯒ ꯄꯨꯜꯂꯤ ꯁꯅꯥꯊꯣꯏꯅ ꯇꯥꯃꯨꯖꯥꯎ ꯅꯪꯅ ꯑꯩꯉꯣꯟꯗꯒꯤ ꯍꯜꯂꯦ ꯍꯥꯏꯔꯒꯁꯨ ꯄꯤꯛꯂꯤꯉꯩꯗꯩ ꯇꯤꯟꯅꯔꯛꯄꯅꯤ ꯅꯪꯅ ꯑꯗꯥꯏ ꯁꯨꯝ ꯅꯨꯄꯤ ꯑꯉꯥꯡ ꯌꯥꯎꯗꯅ ꯉꯥꯎꯗꯨꯅ ꯂꯩꯕꯁꯦ ꯌꯦꯡꯕ ꯌꯥꯝ ꯅꯨꯡꯉꯥꯏꯇꯦ ꯁꯅꯥꯊꯣꯏ ꯅꯇꯩꯃꯅ ꯌꯨꯝꯗ ꯂꯥꯛꯑꯣ ꯌꯥꯗꯕꯒꯤꯅꯤ ꯑꯩꯅ ꯌꯨꯃꯨꯛ ꯊꯛꯄ ꯍꯧꯔꯛꯏꯁꯦ ꯁꯤꯁꯨ ꯑꯩꯅ ꯂꯥꯟꯕ ꯑꯗꯨꯝ ꯇꯥꯗꯧꯔꯤꯔꯣ 이때이머나 따다다 타모이 쏙나 와로키바 물레키 떠리니 마도 따다다 이때이머기 타모이데기 우비드레 아도 나때이머나 안강극 부고 하리세 까리 마롱기노 시디 서나토이 마기세 아이가 까이너라시 시니데 따다 이때이머기도 마도 칸모 오이러모이 따다나 ngaroga lering이 마tamda 이때이머나 와키부도 아도기 따다나 안강세 아무 요레가 이행모 하이보 오이러모니 따다 ꯑꯗꯨꯁꯨ ꯑꯣꯏꯔꯝꯕ ꯌꯥꯏ ꯈꯜꯂꯤ ꯁꯅꯥꯊꯣꯏ ꯑꯗꯣ ꯑꯩꯕꯨ ꯅꯤꯁꯥꯒꯤ ꯏꯄꯥꯛꯁꯤꯗꯒꯤ ꯍꯥꯟꯅꯒꯤ ꯄꯨꯟꯁꯤꯗ ꯑꯃꯨꯛ ꯍꯜꯂꯛꯄ ꯉꯝꯈꯤꯗ꯭ꯔꯅꯤꯅꯣ ꯇꯥꯗ ꯀꯔꯤꯒꯤ ꯉꯝꯂꯣꯏꯗꯣꯏꯅꯣꯅꯦ ꯑꯩꯈꯣꯏꯅ ꯄꯣꯛꯂꯛꯄꯗ ꯅꯤꯁꯥꯒ ꯂꯣꯏꯅꯅ ꯄꯣꯛꯂꯛꯈꯤꯕ ꯅꯠꯇꯦ ꯅꯤꯁꯥꯅ ꯑꯩꯈꯣꯏ ꯆꯥꯕ ꯅꯠꯇꯦ ꯑꯩꯈꯣꯏꯅ ꯅꯤꯁꯥ ꯆꯥꯔꯨꯕꯒꯤ ꯅꯤꯁꯥꯅ ꯑꯩꯈꯣꯏꯕꯨ ꯈꯨꯗꯨꯝ ꯆꯟꯈꯤꯕꯅꯤ ꯁꯅꯥꯊꯣꯏ ꯑꯩ ꯅꯤꯁꯥ ꯆꯥꯔꯣꯏ ꯏꯍꯨ ꯊꯛꯂꯔꯣꯏ ꯑꯗꯣ ꯅꯇꯩꯃꯗꯣ ꯌꯨꯝꯗ ꯑꯃꯨꯛꯇ ꯀꯧꯁꯤꯕ ꯏꯇꯣꯝꯇ ꯍꯤꯡꯕꯁꯤ ꯌꯥꯝ ꯋꯥꯔꯦ ꯏꯇꯣꯝꯇ ꯂꯩꯕꯁꯦ ꯋꯥꯃꯟꯕꯒꯤ ꯌꯨꯗ ꯍꯦꯛꯇ ꯇꯥꯏꯅꯔꯤ ꯁꯅꯥꯊꯣꯏ ꯇꯥꯗ ꯑꯩꯒ ꯏꯄꯜ ꯀꯣꯏꯔꯦꯡꯒ ꯑꯩꯈꯣꯏ ꯃꯥꯡꯒ ꯆꯠꯂꯨꯔꯒꯦ ꯁꯅꯥꯊꯣꯏꯗꯨ ꯃꯃꯥ ꯃꯦꯝꯃꯒ ꯑꯃꯨꯖꯥꯎꯒꯤ ꯃꯄꯥ ꯀꯣꯏꯔꯦꯡꯒ ꯃꯣꯏ ꯑꯍꯨꯝ ꯑꯃꯨꯖꯥꯎꯒꯤ ꯅꯨꯄꯤꯒꯤ ꯃꯄꯥꯝꯗ ꯂꯥꯛꯂꯝꯃꯤ ꯑꯃꯨꯖꯥꯎꯒꯤ ꯅꯨꯄꯤꯒꯤ ꯃꯄꯥꯝ ꯌꯧꯕꯗ ꯑꯃꯨꯖꯥꯎꯒꯤ ꯃꯆꯥꯅꯨꯄꯤꯒ ꯃꯆꯥꯅꯨꯄꯥ ꯑꯄꯤꯛꯄꯗꯨꯒ ꯃꯄꯨ ꯎꯕꯗ ꯆꯦꯟꯊꯣꯔꯛꯏ ꯑꯗꯨꯒ ꯑꯃꯨꯖꯥꯎꯒꯤ ꯅꯨꯄꯤ ꯁꯅꯥꯔꯩꯁꯨ ꯊꯣꯛꯂꯛꯏ ꯁꯅꯥꯔꯩꯅ ꯕꯥꯖꯤꯌꯥ ꯀꯔꯤꯅꯣ ꯏꯟꯁꯥꯡ ꯅꯥꯄꯤꯒ ꯑꯃꯠꯇ ꯊꯥꯗ꯭ꯔꯕ꯭ꯔꯣ ꯑꯔꯥꯛꯄ ꯈꯨꯗꯤꯡ ꯀꯔꯤꯝꯇ ꯌꯥꯎꯔꯛꯇꯦ ꯑꯁ ꯈꯨꯇꯣꯛꯅꯤ ꯀꯥꯏꯔꯤꯗ ꯉꯁꯤꯗꯤ ꯁꯅꯥꯊꯣꯏ ꯑꯩ ꯏꯟꯁꯥꯡ ꯅꯥꯄꯤ ꯂꯩꯔꯨꯒꯦ ꯅꯪ ꯅꯃꯥꯡꯗ ꯂꯩꯔꯝꯃꯣ ꯕꯥꯖꯤꯌꯥ ꯑꯩꯅ ꯄꯥꯝꯃꯤꯁꯦ ꯀꯩꯊꯦꯜꯗꯒꯤ ꯂꯩꯔꯒ ꯄꯨꯔꯛꯄꯗꯨ ꯅꯠꯇꯤꯌꯦ ꯌꯨꯝꯗ ꯍꯧꯕꯗꯨꯅꯤ ꯆꯥꯕ ꯄꯥꯝꯃꯤꯁꯦ 이베마 ꯌꯨꯝꯗꯗꯤ ꯅꯪ ꯍꯦꯛ ꯆꯠꯈꯤꯕꯗꯒꯤ ꯏꯟꯁꯥꯡ ꯅꯥꯄꯤ ꯊꯥꯔꯒ ꯆꯥꯈꯤꯗꯕ ꯌꯥꯝ ꯀꯨꯏꯔꯦꯗ ꯑꯩ ꯍꯥꯏꯔ ꯈꯨꯠꯇꯦꯛꯂꯨꯕꯗꯨꯅ ꯌꯣꯝꯄꯥꯛ ꯁꯤꯡꯖꯪ ꯄꯥꯏꯕ ꯌꯥꯔꯛꯇꯕ ꯆꯍꯤ ꯍꯥꯏꯔꯛꯂꯦ ꯑꯃꯨꯖꯥꯎꯒ ꯐꯨꯅꯕꯒꯤ ꯌꯨ ꯊꯛꯀꯅꯣ ꯍꯥꯏꯔꯨꯕꯒꯤ ꯅꯃꯥꯅ ꯏꯪꯈꯣꯜꯗꯣ ꯇꯧꯗꯧ ꯃꯉꯥꯏꯔꯦ ꯕꯥꯖꯤ ꯅꯆꯥꯅꯨꯄꯥ ꯆꯨꯖꯥꯛ ꯇꯤꯟ ꯃꯥꯟꯕ ꯑꯃ ꯂꯩꯔꯤꯗꯣ ꯊꯣꯡꯖꯤꯟꯅ ꯊꯦꯠꯅꯕ ꯂꯥꯏꯅꯗꯤ ꯑꯗꯨꯁꯨ ꯃꯤꯅꯤ ꯅꯨꯄꯥꯅꯤ ꯁꯦꯝꯐꯨ ꯅꯠꯇꯦ ꯁꯅꯥꯊꯣꯏꯒ ꯃꯦꯝꯃꯒꯗ ꯅꯣꯛꯂꯤ ꯀꯣꯏꯔꯦꯡꯅ ꯀꯔꯤꯅꯣ ꯁꯅꯥꯔꯩ ꯅꯍꯥꯟ ꯃꯈꯩ ꯅꯃꯥꯒ ꯂꯥꯛꯄꯗꯤ ꯋꯥ ꯃꯆꯦ ꯑꯃꯇ ꯉꯥꯡꯗꯦ ꯇꯨꯃꯤꯟꯅ ꯂꯩ ꯑꯗꯨꯒ ꯃꯤ ꯌꯥꯎꯔꯀꯥꯟꯗ ꯅꯪꯅ ꯉꯥꯡꯂꯤ ꯈꯣꯟꯗꯥꯗꯨꯕꯨ ꯑꯩꯗꯤ ꯑꯣꯟꯊꯣꯛꯅ ꯏꯀꯥꯏꯔꯦꯗ ꯏꯀꯥꯏꯒꯅꯣ ꯕꯥꯖꯤꯅ ꯅꯆꯥꯅꯨꯄꯥꯗꯣ ꯃꯇꯝ ꯆꯥꯅ ꯊꯧꯔꯤ ꯂꯥꯛꯍꯧꯗ꯭ꯔꯤ ꯑꯗꯨꯒꯤ ꯉꯁꯤ ꯃꯤꯒꯤ ꯃꯃꯥꯡꯗ ꯆꯣꯞꯄꯤꯅꯤ ꯅꯠꯇ꯭ꯔꯣ ꯁꯅꯥꯊꯣꯏ ꯆꯨꯝꯃꯤ ꯏꯇꯩꯃ ꯆꯨꯝꯃꯤꯀꯣ ꯏꯃꯥ ꯏꯇꯩꯃꯗ ꯍꯥꯏꯁꯦ ꯆꯨꯝꯃꯤꯀꯣ ꯏꯄꯜ ꯃꯤ ꯑꯃꯅ ꯍꯦ ꯇꯨꯃꯤꯟ ꯂꯩꯌꯨ ꯅꯪꯁꯨ ꯅꯇꯩꯃꯅ ꯉꯥꯡꯕꯗ ꯃꯃꯤꯠꯁꯦ ꯑꯩꯉꯣꯟꯗ ꯄꯩꯔꯞ ꯄꯩꯔꯞ ꯍꯦꯛ ꯍꯦꯛ ꯌꯦꯡꯉ ꯉꯥꯡꯉꯤꯁꯦ ꯅꯪ ꯎꯗ꯭ꯔꯥ ꯅꯄꯥ ꯃꯩꯈꯨ ꯁꯦꯝꯕꯗꯨꯁꯨ ꯌꯥꯎꯔꯤꯅꯤ ꯅꯇꯩꯃꯅ ꯉꯥꯡꯕꯁꯤꯗ ꯄꯥꯝꯕꯣꯝꯁꯨ ꯌꯥꯝ ꯆꯣꯡꯉꯤ ꯃꯤꯠꯁꯨ ꯌꯥꯝ ꯆꯣꯡꯉꯤ ꯈꯣꯡꯁꯨ ꯌꯥꯝ ꯆꯣꯡꯉꯤ ꯄꯨꯛꯁꯨ ꯌꯥꯝ ꯆꯣꯡꯉꯤꯅꯦ ꯂꯣꯏ ꯆꯣꯡꯉꯤ ꯉꯁꯤꯗꯤ ꯏꯃꯥ ꯅꯪꯒꯤꯗꯣ ꯑꯩꯉꯣꯟꯗ ꯈꯥꯏꯔꯤꯕ ꯀꯥꯏꯗꯨꯔꯣ ꯏꯃꯥ ꯅꯪꯒꯤꯗꯣ ꯀꯨꯗ ꯇꯨꯝꯗꯧ ꯀꯨꯏꯗ꯭ꯔ ꯃꯥꯜꯂꯤ ꯁꯅꯥꯔꯩꯅ ꯕꯥꯖꯤꯌꯥ ꯑꯩꯗꯤ ꯕꯥꯖꯤꯅ ꯏꯪꯈꯣꯜꯗ ꯊꯥꯔꯒ ꯄꯨꯔꯛꯄ ꯃꯅꯥ ꯃꯁꯤꯡꯗꯣ ꯆꯥꯕ ꯐꯪꯗꯕ ꯀꯥꯟꯗ ꯌꯨꯝꯗ ꯍꯜꯂꯛꯀꯅꯤ ꯅꯠꯇ꯭ꯔꯗꯤ ꯄꯣꯊꯥꯔꯣ ꯍꯥꯏꯔꯛꯏ ꯑꯣꯟꯊꯣꯛꯄ ꯃꯔꯩ ꯍꯥꯏꯗꯨꯅꯤ ꯑꯗꯣ ꯏꯃꯧꯒꯤ ꯃꯔꯩꯁꯤꯗꯤ ꯀꯩꯅꯣꯝꯃꯗꯤ ꯌꯥꯎꯔꯤ ꯂꯥꯂꯣꯡ ꯑꯃꯗꯤ ꯌꯥꯎꯔꯤ ꯑꯩꯁꯦ ꯊꯕꯛ ꯁꯨꯕ ꯌꯥꯗꯦ ꯈꯪꯅ ꯈꯪꯅ ꯃꯔꯩ ꯑꯃꯗꯤ ꯇꯧꯔꯤ ꯃꯥꯒꯤꯁꯤ
Bazi, nasanupa watin man bududi tharakanuko. Bahek lahalaba angang anisya. Mahana pukhidabani. Miyamana, biyama, nang nahaining liwado, namabo wakal pasana tare. Aiko yumdahan kibudanya, nang ginupa, watin man budugi yumpa kamalay bikike. Hindi maru sara sulay bikike. Tada, alu sara, tabi sara loy na laikisi. Insang na pitana ba loy na laikrasi. Lang kutaksiya, untok na hinamu takre wayba. Sanatoy na, singkrabay tayo mani. Tamuzaw, nang asidagi yumpak pay bahura daw ni. Amuzaw gi yumdani, koyreng na amuzaw da. Sanari na hining libudo, nang wakal tar ni ko amuzaw. Natudo, nung siradi, natu tao ni. Ikaydro, natu na mapam na layraga. Yumda taba insang zaram pao ba, tinmangamdrido. Bazi, mani insang saning nadi, ay nasat patuda, hayrak pa yade bro. Kaithel dagi layraga, piram yabdo po. Kaithel gi insang natene, mana saning nise. Yumda taba duni, mana sagi harise. Aduna, natu na sa nung siradi, yumda, insang na pitaw. Aduga, natu gi piruso. As, Sanaray nangi marise haifeti masing yami. Bazi su tabak suba yaba nate nang sanari kokto ay loy kangzani. Ay siya namdana tabak suwan doy neba. Pare, nang napamo to ay tawbu taba ni. Maramdi ay din nang nusiba nina. Bazi na direk pa yung pakto kaday no. Tangping nung duna kaday lekre. Yung pak maya itlurake. Matamanghan ba yaba nate. Amuzaw to yung pakto maya tang masat kre. Koyreng na. Hey. Dihe do yeng laga tabak do tawko. Iyo da na amuk sini. Egi mong na pikok si. Yay. Ni sasaba. Yuray siyan mami. Warak bay kreda. Ta ama mo hawkri numidang amani kong hangdu. May kusi sinabagi sang hemandana ay hingsu dok pazana kurami. Kong hangdu matumta. Is. Loko kusi di. Mawang gamani na. Is. Iga su yawray na sige. Kaday, may kieto po. May galak pa zala. May sulak tinitawri ba siya. No mga laga, namit tarani mutat pa. Maatsandangi may kutazi. Kong hangdu, pudoldo may suraga, makutuda, tairibado yenglaga. Hira, torabigi masa, aydi, iga yaribi kaluraga. Sidi, natuan may hinina, no kubagya. Chakumdagi sanatoy na. Bazi, ay sarawali, wada tumina nga ko. Ibo nagso, insang hao matumo kudingi, ahing sarawan bisi, kanna to kalay. Mema, taribra mema. Huway suo, nasano pa ka sarawali eh, tuminang hata laybiyo. Makong sitli. Nang suo, sarawali ba? Adudi, ay sukra yaw hoke. Hayingi karakak po do, amata layram lari kangi. Bazi, surup tak po do, krato ba? Loko kudo, kuiraroy mi, ahal nang po. Hayt, loko risidi, mi, loko ta oy tawri ni, nang na karim kang usundata na. Hoyado, bazi, ima yauri, magupo na, sar-sayro. Ibo, adok sina larok po na maga. Chanabi nina, nung mata, chak samin na mapangmaso na taba. Chak pao ba, chamin na bayadradi. Kari to bagi namase, ay nalaw bagi, kari maram lagi, ha? Miyama na. Kadrak tawra ka nung mapa, insang hao ba thong ba namin amta niya, nupiya, nangi matumsing makaklamge ko na hayran maso na taba. Ahaw ba tingko ta kalaga niya, lamba nang na is. Namaga, chak samin na magkakaida na. Payda ko! Ay ko'y gisat na bida, asi nga mang kairami siya. Saba pazada ba, mo'y gikalaga. Asi nga mang tamlam ba, yam na pay? Sok na samnahan ba, yahan na ba siya? Pakret ha! Kung nga nga sambawang madikoy ba, yumtang na ba, jaw bagi imong dani, jaw ba na. Mingaw bida, jiem na hipaga. Mingaw bida. Mo'y kung nga ng'o'y ginsang tilambra nga sige. Mo'y tao ng'o ba tate na mapa? Tao ng'o ba di makul tahan da suyay ne. Ado, manam din ang kibra.
Manamsu na mahudi mi mapa. Ado moigi mohong sinadi ahawba madi thongi mapa. Aikhoigi insang ahawba thiludrasu moigi di thilawa haibada ikaiba yade. Chawbadu maten achawba ma kut launi yolaga. Nupi ikaiba ikairaba puk thantre. Chinda thawk taidredo. Matay manaw anidu matin kut yolaga wari sanarami. Aduga ahingduda matay manawdu tingkot asawam pairaga ko ngang yumda laklami. Somdadi sanathoiga mamami magadi tungkri aduga ko ngangdi onthokpa piba mamada lokpang khuda khuraga mamit ngangsa ngangkai churuptu kana singli. Aigise lok oidoini. Lok khu tha oibagi ising nungsi sinarakbagi khu boigadoini. Adubu thabaksidi phasana nare. Thabaksi kherehe. Mapalda chawbana Mingobe, nangana kau, ay tengko si tilaki. Kau tadi kaino, insang di puda yaponte. Ho tadaw, ho tadagi insang ahaw baga thong bro. Insang ni balak sariye. Kari no mingobe, insang bu ni riga saye bro. Insang lo bulak di kok ara loy tuda. Kok ngang na. As, masigi matay manaw siya, amuk lak labra. So, yam na matibong lawa misibo. Ngasidi yenti oina hapag pigi khangni ko ngang da thoklei jawba noibu chaka sadri bro hosik phawba idai magi insang ngai bada chakti thengna sadawri tada tadana di insang thilak tong malaga thilak tabududa insang loba hekta laklamni tada insang do pibirose tengko sida leijari Kok ngang tu tengko tu pairaga murum solaga sangkri. Ngahak laraga tengko tu mingubigi tengko ta yenti tap ta kai hapjilaga mathakta yen thongu mahi khra hijilaga puthorei. Kok ngang na bema haidi manam mahaga amada phawdre hei loksina hadubu poti khra kaplani kubi si khaina rani. Chawbana tada na thoklakpada yenti manam ama kana namlaklibasibu kadai da yorizano. Hey, no yanibu, yentiga nelakbro, ha? Makoy anidu, makongdo tangalaga yengli adubu mambani na udri. Numidang ni, uraroy. Adono yani, pasana hang na saw ko, insang siya. Tada, jaksu, lama na loyrabani, launupi, kung siya na, ongta samtusi, manam siyatre. Moy ani do haraw na satkre yenti ngak tahapa insang dugi manam dusu moy ani na yenti nilakpagi manam ne khankre ngak leibaga chawbagi mayumda tengkot ama maninglonggi warakta paisingkiu makhol ko ngang na tai aduga matai mana moy ani phuna kibigi makhol su ko ngang na tai ko ngang du churup tu sang na singlaga pharani si oiradi ngak tu tungki gida Thakra mo hawkrabagi matungni khommadu ahanjawgi matengdagi yuyonbagi selpaiba hawbadagi nupi wakhal tapiyum phangjarami adubu laibak thibadi khombagi nupina yuyonba yawrakpadagi khombagi yuyon phamdu aronba yu thakpam oiraklammi nongma nupa naha ani khombagi yuyon phamda kuina phamlammi khombana inaoni aigi sidi yonba kaktani phamdi pide yuna aigi dagi lawraga Chana baduna mani ko wam leibani sado magi dagi dum lobiro naha amana hera tada sidasu thakpam madum oithokpa yai kaino kaisu sillang do busnate phakama tharaga loire tanja duda khombagi nupi do thoklei naha ani du khombagi nupi yaibi da mitai khombana yaibi nang papana tholakano aina dum tawgi yani Taso kaktawadubu waroidro. Yaibido nahani do yenglaga. As yengna yengsi haina kidreda. Dihi singsiga. Taso aisu sumyaw yani haiba. Khombana yaibido imungda singsinki khombana imungda. Nang aina mo haidi imungda kok sangkiba yadabro. Ha? Naha singsina sida phamni sigi maram. Nang khangbra. Ha? Nangna wakala sam tadri sigayino. Aina kari taruki taso thabakse ibani gi natro phare nangna ayaw bayam pamdradi ai ngasi degi tholaroi adubu
ꯇꯥꯆꯧꯅ ꯋꯥꯈꯜ ꯑꯃꯔꯣꯝꯗ ꯈꯟꯕꯗꯣ ꯈꯟꯒꯅꯨ ꯑꯩ ꯃꯤꯒꯤ ꯃꯃꯥꯡꯗ ꯏꯀꯥꯏ ꯃꯣꯏꯅ ꯑꯩꯕꯨ ꯋꯥꯈꯜ ꯑꯃ ꯈꯟꯈꯤꯅꯤ ꯑꯩ ꯑꯗꯨꯝꯕ ꯃꯤ ꯅꯠꯇꯦ ꯑꯩꯁꯤ ꯃꯧꯅꯤ ꯈꯣꯝꯕꯗꯨ ꯃꯁꯥ ꯃꯇꯣꯝꯇ ꯋꯥꯈꯜꯗꯤ ꯇꯥꯔꯦ ꯃꯗꯨꯗꯤ ꯃꯥꯅ ꯇꯧꯔꯤꯕ ꯊꯕꯛ ꯑꯗꯨꯅ ꯃꯁꯥꯅ ꯃꯁꯥꯕꯨ ꯆꯤꯡꯅꯖꯕꯅꯤ ꯍꯥꯏꯕ ꯌꯥꯏꯕꯤꯁꯨ ꯋꯥꯈꯜ ꯇꯥꯕꯤ ꯅꯨꯄꯤ ꯑꯃ ꯑꯣꯏꯕꯅ ꯈꯣꯝꯕꯒꯤ ꯈꯝꯕꯟ ꯃꯑꯣꯡꯗꯨ ꯈꯪꯂꯝꯃꯤ ꯑꯗꯨꯕꯨ ꯌꯨꯝ ꯑꯃꯗ ꯅꯨꯄꯤ ꯅꯍꯥ ꯑꯃ ꯂꯩꯅ ꯂꯩꯅ ꯌꯨ ꯌꯣꯟꯕ ꯑꯃꯗꯤ ꯅꯨꯄꯥ ꯅꯍꯥ ꯆꯪꯍꯟꯕ ꯍꯥꯏꯕꯁꯤ ꯑꯐꯕ ꯊꯕꯛ ꯑꯃꯗꯤ ꯅꯠꯇꯦ ꯑꯁꯣꯏꯕ ꯑꯃꯗ ꯏꯃꯨꯡ ꯀꯥꯏꯕ ꯀꯌꯥꯁꯨ ꯌꯥꯎꯗꯕ ꯅꯠꯇꯦ ꯃꯔꯝꯗꯤ ꯅꯨꯄꯤ ꯅꯍꯥ ꯑꯃ ꯂꯩꯔꯤꯕꯅꯤꯅ ꯃꯅꯤꯒꯤ ꯌꯨꯝꯗꯁꯨ ꯃꯉꯥꯏ ꯐꯠꯇ꯭ꯔꯕ ꯑꯍꯟꯖꯥꯎꯅ ꯁꯤꯟꯗꯅ ꯃꯅꯤꯒꯤꯁꯨ ꯅꯨꯄꯤ ꯊꯤꯕ ꯐꯪꯖꯔꯝꯃꯤ ꯑꯗꯨꯕꯨ ꯃꯅꯤꯒꯤ ꯅꯨꯄꯤꯗꯤ ꯃꯅꯤꯒ ꯂꯩꯃꯤꯟꯅꯕ ꯄꯥꯝꯂꯝꯗꯦ ꯄꯦꯟꯖꯔꯝꯗꯦ ꯍꯩꯅꯔꯝꯗꯦ ꯃꯅꯤꯒꯤ ꯌꯨꯝꯗꯁꯨ ꯁꯥ ꯌꯦꯟ ꯉꯧꯕ ꯌꯣꯟꯕ ꯇꯥꯎꯕ ꯃꯤ ꯐꯥꯎꯕ ꯌꯨ ꯊꯛꯅꯕ ꯍꯜꯂꯛꯀꯦ ꯃꯁꯤ ꯍꯨꯏꯁꯤ ꯃꯅꯤꯒꯤ ꯌꯨꯝꯗꯁꯨ ꯁꯥ ꯌꯦꯟ ꯉꯧꯕ ꯌꯣꯟꯕ ꯇꯧꯕ ꯃꯤ ꯐꯥꯎꯕ ꯌꯨ ꯊꯛꯅꯕꯗ ꯅꯠꯇꯅ ꯃꯥꯒꯤ ꯅꯨꯄꯤ ꯐꯥꯎꯕ ꯁꯤꯖꯤꯟꯅꯔꯛꯄꯗꯨ ꯃꯅꯤꯒꯤ ꯅꯨꯄꯤ ꯏꯆꯟꯕꯤꯅ ꯌꯥꯝꯅ ꯅꯨꯡꯉꯥꯏꯖꯔꯝꯗꯦ ꯍꯪꯒꯣꯏꯕ ꯄꯣꯛꯂꯝꯃꯤ ꯃꯅꯤꯅ ꯏꯆꯟꯕꯤꯗ ꯀꯩꯗꯧꯋꯤꯒꯦ ꯏꯆꯟꯕꯤ ꯁꯥ ꯌꯦꯟꯁꯤꯗ ꯌꯣꯜꯂꯗꯤ ꯌꯨꯁꯨ ꯁꯤꯗ ꯊꯛꯄ ꯀꯩꯁꯨ ꯀꯥꯏꯗꯦ ꯀꯩꯅꯣ ꯑꯗꯣ ꯁꯥꯗꯤ ꯅꯪ ꯑꯗꯨꯝ ꯌꯣꯜꯂꯣ ꯈꯪꯅ ꯆꯥꯅꯕ ꯂꯥꯛꯂꯒ ꯁꯦꯜ ꯇꯧ ꯍꯥꯏꯔꯛꯀꯅꯤ ꯑꯗꯨꯅ ꯑꯩꯗꯤ ꯌꯣꯟꯕ ꯌꯥꯗꯦ ꯃꯅꯨꯡꯗ ꯁꯥ ꯑꯣꯏꯅ ꯊꯣꯡꯒꯦ ꯋꯥ ꯉꯥꯡꯕꯗ ꯃꯃꯣꯟ ꯎꯀꯣ ꯌꯨ ꯍꯪꯉꯛꯑꯗꯤ ꯑꯩꯉꯣꯟꯗ ꯍꯥꯏꯔꯛꯑꯣ ꯑꯩ ꯈꯣꯝꯕꯗꯒꯤ ꯂꯧꯔꯨꯒꯦ ꯏꯆꯟꯕꯤꯗꯨ ꯋꯥ ꯉꯥꯡꯗꯦ ꯏꯟꯁꯥꯡ ꯈꯔ ꯍꯥꯞꯄꯒ ꯊꯣꯛꯈꯤ ꯁꯣꯝꯗ ꯏꯟꯁꯥꯡ ꯂꯩꯕ ꯅꯍꯥ ꯑꯃ ꯃꯇꯣꯝꯇ ꯐꯝꯂꯒ ꯂꯩꯔꯝꯃꯤ ꯏꯆꯟꯕꯤꯅ ꯏꯕꯨꯡꯗꯤ ꯏꯟꯁꯥꯡ ꯈꯛꯇ ꯂꯩꯒꯗꯕ꯭ꯔꯥ ꯌꯨꯗꯤ ꯌꯥꯎꯗꯕ꯭ꯔꯥ ꯍꯣꯏ ꯏꯆꯥ ꯅꯨꯄꯤꯒꯤ ꯂꯩꯕꯤꯕꯅꯤ ꯌꯨꯗꯤ ꯊꯛꯆꯗꯦ ꯏꯟꯁꯥꯡꯁꯦ ꯂꯨꯄꯥ 10ꯒꯤꯗꯒ ꯍꯥꯞꯄꯤꯔꯣ ꯏꯆꯥ ꯁꯤꯅ ꯀꯣꯟꯅꯔꯣꯏ ꯏꯆꯟꯕꯤꯗꯨ ꯋꯥ ꯉꯥꯡꯗꯦ ꯏꯟꯁꯥꯡ ꯈꯔꯒ ꯂꯧꯕ ꯆꯪꯈꯤ ꯄꯥꯃꯦꯜꯗꯤ ꯊꯕꯛ ꯍꯜꯂꯛꯄꯒ ꯃꯥꯒꯤ ꯃꯆꯥꯅꯨꯄꯤꯒꯤ ꯈꯟꯕꯗ ꯋꯥꯖꯔꯝꯃꯤ ꯄꯥꯃꯦꯜꯒꯤ ꯌꯨꯝꯗ ꯃꯆꯥꯅꯨꯄꯤꯗꯨ ꯈꯛ ꯂꯩꯍꯧꯏ ꯃꯔꯝꯗꯤ ꯄꯥꯃꯦꯜꯒꯤ ꯅꯨꯄꯤ ꯁꯤꯈ꯭ꯔꯦ ꯄꯥꯃꯦꯜꯅ ꯈꯔ ꯊꯨꯅ ꯄꯤꯔꯛꯂꯗꯤ ꯐꯅꯤꯗ ꯏꯆꯥꯊꯣꯏꯗꯣ ꯊꯕꯛ ꯃꯐꯝꯗ ꯄꯨꯔꯝꯂꯁꯨ ꯐꯗꯧꯕꯅꯤ ꯂꯝꯅꯒ ꯂꯥꯞꯄꯒ ꯑꯩ ꯎꯗꯕꯁꯤꯗ ꯃꯃꯥꯗꯣ ꯅꯤꯡꯁꯤꯡꯂꯒ ꯀꯞꯄꯗꯣ ꯑꯃꯨꯛ ꯇꯧꯔꯝꯕ ꯇꯥꯔꯦ ꯑꯩ ꯍꯌꯦꯡꯗꯒꯤꯗꯤ ꯑꯩꯉꯣꯟꯗ ꯐꯅ ꯌꯦꯜꯂꯕꯁꯨ ꯊꯕꯛ ꯃꯐꯝꯗ ꯏꯆꯥꯊꯣꯏꯗꯣ ꯄꯨꯔꯒ ꯆꯠꯂꯒꯦ ꯊꯕꯛꯇꯒꯤ ꯏꯆꯥꯅ ꯂꯣꯏ ꯏꯆꯟꯕꯤꯒꯤ ꯏꯟꯁꯥꯡ ꯂꯩꯐꯝꯗ ꯄꯥꯃꯦꯜꯅ ꯑꯉꯥꯡꯒꯤ ꯑꯗꯨꯝ ꯂꯩ ꯑꯗꯨꯒꯤ ꯏꯆꯟꯕꯤꯅ ꯄꯥꯃꯦꯜꯗ ꯏꯟꯁꯥꯡ ꯄꯤꯕ ꯈꯨꯗꯤꯡ ꯌꯨ ꯌꯥꯎꯒꯗ꯭ꯔꯥ ꯑꯗꯨꯝ ꯍꯪꯉꯤ ꯑꯗꯨꯕꯨ ꯄꯥꯃꯦꯜꯗꯤ ꯌꯨ ꯊꯛꯇꯕꯅꯤꯅ ꯏꯟꯁꯥꯡ ꯈꯛꯇꯃꯛ ꯂꯩ ꯑꯗꯨꯒ ꯉꯁꯤ ꯄꯥꯃꯦꯜꯅ ꯇꯧꯔꯤꯕ ꯃꯑꯣꯡ ꯑꯗꯨꯁꯨ ꯏꯆꯟꯕꯤꯒꯤ ꯃꯃꯥꯡꯗ ꯍꯦꯛ ꯍꯦꯛ ꯇꯧꯏ ꯑꯗꯨꯒ ꯑꯃꯨꯛ ꯏꯆꯟꯕꯤꯒ ꯄꯥꯃꯦꯜꯒ ꯍꯦꯛ ꯍꯦꯛ ꯃꯤꯠꯆꯥꯟꯅꯩ ꯄꯥꯃꯦꯜꯅ ꯏꯆꯟꯕꯤꯗ ꯃꯤꯠꯆꯥꯟꯅꯅ ꯌꯦꯡꯂꯒ ꯏꯆꯜꯅ ꯄꯥꯏꯔꯤꯕ ꯏꯟꯁꯥꯡꯗꯣ ꯑꯩꯒꯤ ꯏꯟꯁꯥꯡꯂꯥ ꯏꯆꯟꯕꯤꯅ ꯄꯥꯃꯦꯜꯗ ꯃꯨꯟꯅ ꯌꯦꯡꯂꯒ ꯃꯥꯅꯤ ꯏꯕꯨꯡꯒꯤ ꯏꯟꯁꯥꯡ ꯑꯋꯥꯠꯄꯗꯨꯅꯤ ꯏꯕꯨꯡ ꯊꯦꯡꯉꯤ ꯌꯨꯝꯗ ꯊꯨꯅ ꯍꯟꯕꯤꯔꯣ ꯃꯊꯪ ꯊꯕꯛ ꯆꯠꯄꯗꯗꯤ ꯑꯉꯥꯡꯗꯨ ꯄꯨꯕꯤꯌꯨ ꯍꯣꯏ ꯍꯣꯏ ꯏꯆꯜ ꯑꯩ ꯆꯠꯂꯦꯀꯣ ꯄꯥꯃꯦꯜꯗꯨ ꯏꯆꯟꯕꯤꯗ ꯈꯣꯏꯗꯥꯅ ꯌꯦꯡꯂꯝꯂꯒ ꯆꯠꯈ꯭ꯔꯦ ꯏꯆꯟꯕꯤꯁꯨ ꯄꯥꯃꯦꯜꯗ ꯈꯣꯏꯗꯥꯅ ꯌꯦꯡꯂꯒ ꯂꯩꯍꯧꯏ ꯑꯗꯨꯒ ꯏꯆꯟꯕꯤꯗꯨ ꯃꯅꯤꯒꯤ ꯃꯅꯥꯛꯇ ꯁꯥꯎꯔꯞꯅ ꯑꯃꯨꯛ ꯆꯪꯈꯤ ꯅꯣꯡꯃꯅꯤ ꯑꯃꯨꯖꯥꯎꯗꯨ ꯃꯥꯒꯤ ꯏꯪꯈꯣꯜꯗ ꯊꯥꯖꯕ ꯏꯟꯁꯥꯡ ꯅꯥꯄꯤ ꯕꯣꯔꯥ ꯑꯃ ꯄꯨꯔꯒ ꯁꯅꯥꯔꯩꯒꯤ ꯃꯅꯥꯛꯇ ꯌꯥꯝ ꯀꯤꯅ ꯆꯠꯂꯝꯃꯤ ꯑꯃꯨꯖꯥꯎꯗꯨ ꯌꯨ ꯊꯛꯄ ꯇꯣꯛꯂꯒ ꯏꯪꯈꯣꯜ ꯁꯨꯕꯒꯤ ꯃꯁꯛ ꯃꯁꯥ ꯏꯊꯤ ꯊꯤꯅ ꯏꯟꯁꯥꯡ ꯕꯣꯔꯥꯗꯨ ꯃꯀꯣꯛꯇ ꯄꯨꯔꯒ ꯁꯅꯥꯔꯩꯒꯤ ꯃꯌꯨꯝꯗ ꯆꯪꯂꯛꯄꯗꯨꯗ ꯃꯆꯥ ꯑꯅꯤꯁꯨ ꯃꯃꯥꯒꯤ ꯃꯅꯥꯛꯇ ꯂꯥꯎꯔꯒ ꯀꯤꯅ ꯆꯦꯟꯁꯤꯟꯈꯤ ꯁꯅꯥꯔꯩꯁꯨ ꯃꯆꯥ ꯑꯅꯤꯗꯨꯒꯤ ꯃꯑꯣꯡꯗꯨꯗ ꯆꯦꯟꯊꯣꯔꯛꯏ ꯑꯗꯨꯒ ꯑꯃꯨꯖꯥꯎꯗ ꯌꯦꯡꯂꯒ ꯅꯣꯛꯐꯦꯠ ꯇꯧꯅ ꯃꯁꯛꯁꯤꯒ ꯀꯨꯆꯨꯁꯤꯒ ꯃꯃꯤꯡꯁꯦ ꯌꯥꯝ ꯆꯥꯅꯩ ꯍꯣ ꯏꯀꯥꯏꯔꯅꯨꯋꯣ ꯑꯉꯥꯡ ꯑꯅꯤꯒꯤ ꯃꯄꯥ ꯑꯩꯅ ꯅꯨꯡꯁꯤꯔꯤꯁꯦ ꯀꯨꯆꯨꯗ ꯅꯠꯇꯤꯌꯦ ꯁꯅꯥꯔꯩꯒꯤ ꯃꯄꯥꯅ ꯌꯨꯝꯒꯤ ꯑꯅꯤꯁꯨꯕ ꯃꯊꯣꯜꯗꯒꯤ ꯀꯅꯥꯅꯣꯅꯦ ꯏꯕꯦꯝꯃ ꯃꯌꯥꯡꯁꯨ ꯃꯥꯟꯗꯦ ꯑꯣꯟꯊꯣꯛꯅꯁꯨ ꯊꯤꯈ꯭ꯔꯦꯗ ꯃꯁꯛꯁꯦ ꯏꯟꯁꯥꯡꯒꯁꯤ ꯍꯧꯗꯧ ꯃꯥꯟꯗꯦꯅꯦ ꯁꯅꯥꯔꯩꯒꯤ ꯃꯃꯥꯗꯨ ꯃꯁꯨ ꯑꯅꯤꯗꯨꯒ ꯊꯣꯛꯂꯛꯏ ꯑꯗꯨꯒ ꯃꯥꯒꯤ ꯅꯨꯄꯥꯗꯤ ꯌꯦꯡꯈꯠꯂꯒ ꯑꯣ ꯑꯗꯨꯃꯥꯏꯅꯅꯦ ꯑꯃꯨꯛ ꯀꯔꯦꯝꯅꯕꯤꯔꯅꯨ ꯌꯨ ꯑꯃꯨꯛ ꯊꯛꯈꯤꯕ ꯇꯥꯔꯦ ꯁꯤ ꯐꯥꯎꯕ ꯑꯁꯨꯛ ꯋꯥꯅ ꯂꯥꯌꯦꯡꯂꯤꯉꯩꯁꯤꯗ ꯑꯃꯨꯖꯥꯎꯅ ꯃꯖꯤ ꯊꯤꯔꯁꯨ ꯅꯋꯥ ꯂꯧꯗꯦ ꯅꯆꯥꯅꯨꯄꯤꯅ ꯄꯥꯝꯃꯒ ꯂꯣꯏꯔꯦ ꯑꯩꯒꯤꯗꯤ ꯑꯩꯁꯨ ꯅꯣꯏꯅ ꯆꯤꯜꯕ ꯂꯥꯂꯧꯁꯤꯡꯗꯣ ꯂꯣꯏ ꯈꯪꯖꯥꯅꯤ ꯑꯗꯣ ꯑꯩꯅ ꯁꯅꯥꯔꯩ ꯅꯨꯡꯁꯤꯕꯒꯤ ꯌꯨ ꯊꯛꯄꯁꯦ ꯇꯣꯛꯑꯕꯩ ꯋꯥꯅꯤ ꯁꯅꯥꯔꯩ ꯑꯩ ꯉꯁꯤꯗꯤ ꯆꯥꯛ ꯆꯥꯔꯒ ꯍꯟꯈ꯭ꯔꯗꯣꯏꯅꯤ ꯑꯗꯣ ꯃꯅꯥ ꯃꯁꯤꯡꯗꯤ ꯊꯣꯡꯕ ꯌꯥꯔꯣꯏꯀꯣ ꯀꯩꯅꯣ ꯍꯥꯏꯔꯤꯁꯤꯕꯣ ꯏꯪꯈꯣꯜꯒꯤ ꯏꯟꯁꯥꯡꯗꯣ ꯑꯩꯅ ꯊꯥꯍꯟꯕꯅꯤ ꯀꯥꯎꯔꯕꯣ ꯅꯪꯁꯦ ꯀꯅꯥ ꯂꯥꯌꯦꯡꯂꯤꯅꯣ ꯍꯥꯏꯕꯗꯣ ꯀꯥꯎꯔꯕ꯭ꯔꯣ ꯂꯥꯌꯦꯡꯈꯩ ꯂꯥꯌꯦꯡꯂꯒ
ꯆꯥꯛ ꯆꯥꯔꯒ ꯍꯟꯈ꯭ꯔꯒꯦꯕꯨ ꯅꯆꯥꯅꯤꯁꯦ ꯑꯩꯅ ꯑꯗꯨꯝ ꯏꯄꯥꯝꯗꯤꯑꯣ ꯍꯥꯏꯔꯣ? ꯑꯦ ꯀꯩꯅꯣ ꯁꯅꯥꯔꯩ, ꯑꯗꯨ ꯌꯥꯝꯅ ꯀꯣꯏꯊꯣꯛꯇꯅ ꯍꯥꯏꯗꯁꯨ ꯆꯠꯅꯤꯡꯉꯗꯤ ꯆꯠꯂꯁꯤ, ꯍꯦꯛꯇ ꯆꯠꯂꯁꯤ ꯌꯥꯔꯦꯅ ꯀꯣꯛ ꯍꯥꯏꯕ ꯀꯩꯗꯧꯏ ꯅꯪꯕꯣ? ꯐꯔꯦ, ꯌꯦꯟ ꯕꯥꯕ ꯃꯦꯜꯂꯣ ꯑꯗꯨꯒ ꯑꯩ ꯅꯩꯔꯛꯑꯒꯦ꯫ ꯅꯁꯛꯇꯨꯒ ꯌꯦꯡꯒꯣꯜ ꯑꯁꯣꯝꯗ ꯂꯩꯕꯅꯤ, ꯆꯪꯉꯣ ꯌꯥꯔꯦ꯫ ꯑꯃꯨꯖꯥꯎꯗꯨ ꯁꯅꯥꯔꯩꯒꯤ ꯂꯧꯁꯤꯡꯅ ꯋꯥꯔꯛꯂꯝꯃꯤ, ꯑꯗꯨꯒ ꯁꯣꯝꯗ ꯂꯥꯏꯕꯛ ꯊꯤꯕ ꯑꯃꯅ ꯋꯥꯈꯜ ꯌꯥꯎꯗꯕ ꯃꯅꯤꯒꯤ ꯃꯑꯣꯡꯗ ꯇꯨꯀꯠꯆꯔꯕ ꯏꯁꯟꯕꯤꯗꯨ ꯄꯥꯃꯦꯜꯗ ꯂꯣꯟꯅ ꯆꯦꯟꯈꯤꯔꯝꯃꯤ꯫ ꯃꯅꯤꯒꯤ ꯅꯨꯄꯤ ꯏꯁꯟꯕꯤ ꯆꯦꯟꯈꯤꯕꯒꯤ ꯋꯥꯍꯧꯗꯒꯤ ꯃꯅꯤꯒꯤ ꯂꯩꯀꯥꯏꯅ ꯃꯅꯤꯗ ꯋꯥ ꯊꯣꯛꯂꯝꯃꯤ꯫ ꯂꯩꯀꯥꯏꯒꯤ ꯏꯖꯠ ꯌꯣꯟꯕ ꯍꯥꯏꯅ ꯃꯅꯤꯕꯨ ꯂꯩꯀꯥꯏꯅ ꯍꯥꯠꯀꯗꯕꯒꯤ ꯇꯧꯔꯛꯄꯗ ꯃꯅꯤꯁꯨ ꯇꯥꯏꯅꯐꯝ ꯈꯪꯗꯅ ꯁꯥꯎꯔꯛꯄꯗꯒꯤ ꯏꯁꯟꯕꯤ ꯆꯦꯟꯈꯤꯕꯒꯤ ꯗꯁꯥ ꯄꯨꯝꯕ ꯑꯍꯟꯖꯥꯎꯗ ꯍꯩꯊꯔꯛꯂꯝꯃꯤ꯫ ꯑꯍꯟꯖꯥꯎꯅ ꯈꯣꯝꯕꯗ ꯂꯣꯟꯅ ꯌꯨ ꯌꯣꯜꯍꯟꯕ ꯐꯥꯎꯕ ꯂꯣꯏꯅ ꯍꯥꯏꯗꯣꯛꯂꯝꯃꯤ꯫ ꯂꯩꯀꯥꯏꯒꯤ ꯅꯨꯄꯤ ꯅꯍꯥꯁꯤꯡꯁꯨ ꯃꯥꯒꯤ ꯃꯋꯥ ꯃꯄꯨꯔꯣꯏꯕꯅ ꯌꯨ ꯊꯛꯄ ꯉꯥꯎꯕꯒꯤ ꯆꯥꯡ ꯍꯦꯟꯖꯜꯂꯛꯄꯗꯒꯤ ꯁꯥꯎꯅꯤꯡꯂꯒ ꯂꯩꯕꯒ ꯂꯩꯀꯥꯏ ꯈꯨꯜꯒꯤ ꯅꯨꯄꯤ ꯑꯉꯥꯡꯁꯤꯡꯗꯨ ꯑꯍꯟꯖꯥꯎꯒꯤ ꯌꯨꯝꯗ ꯌꯣꯝꯁꯤꯟꯅꯔꯛꯂꯝꯃꯤ꯫ ꯑꯗꯨꯕꯨ ꯃꯌꯥꯝꯅ ꯑꯍꯟꯖꯥꯎꯒꯤ ꯌꯨꯝꯀꯩ ꯃꯥꯡꯍꯟ ꯇꯥꯛꯍꯟꯕꯗꯤ ꯇꯧꯔꯝꯗꯦ, ꯑꯍꯟꯖꯥꯎꯕꯨ ꯉꯥꯡꯕ ꯆꯩꯕ ꯇꯧꯔꯒ ꯋꯥꯈꯜ ꯇꯥꯅꯕ ꯋꯥꯔꯛꯂꯝꯃꯤ꯫ ꯑꯍꯟꯖꯥꯎ ꯋꯥꯈꯜ ꯇꯥꯈ꯭ꯔꯦ, ꯃꯅꯤꯗꯤ ꯑꯍꯟꯖꯥꯎꯒꯤ ꯃꯤꯅꯥꯏ ꯑꯗꯨꯝ ꯑꯣꯏꯍꯧꯔꯦ꯫ ꯑꯗꯨꯒ ꯈꯣꯝꯕꯗꯤ ꯃꯥꯒꯤ ꯅꯨꯄꯤ ꯐꯕꯅ ꯂꯩꯀꯥꯏꯅ ꯅꯨꯡꯁꯤꯕꯅ ꯃꯥꯒꯤ ꯌꯨ ꯌꯣꯟꯕꯒꯤ ꯁꯤꯟꯐꯝꯗꯨ ꯊꯥꯗꯣꯛꯂꯒ ꯃꯥꯒꯤ ꯌꯨꯝꯗꯨ ꯏꯟꯁꯥꯡ ꯅꯥꯄꯤꯒꯤ ꯑꯆꯧꯕ ꯀꯩꯊꯦꯜ ꯑꯃ ꯊꯨꯅ ꯑꯣꯟꯊꯣꯛꯂꯝꯃꯤ꯫ ꯅꯣꯡꯃ ꯑꯌꯨꯛ ꯑꯃꯅꯤ, ꯑꯃꯨꯖꯥꯎꯒꯤ ꯌꯨꯝꯗꯅꯤ꯫ ꯁꯅꯥꯔꯩꯗꯨ ꯃꯌꯨꯝꯗ ꯍꯥꯊꯨ ꯍꯥꯊꯨ ꯆꯦꯟꯁꯤꯜꯂꯛꯏ, ꯀꯣꯏꯔꯦꯡꯁꯨ ꯆꯦꯟꯁꯤꯜꯂꯛꯏ꯫ ꯑꯃꯨꯖꯥꯎꯒ ꯖꯨꯕꯣꯇꯤꯒꯗꯨ ꯏꯪꯈꯣꯜꯗ ꯏꯟꯁꯥꯡ ꯅꯥꯄꯤ ꯍꯦꯛꯂꯤ꯫ ꯑꯃꯨꯖꯥꯎꯅ ꯀꯩꯗꯧꯔꯤꯕ ꯑꯁꯤ ꯑꯗꯨꯛ ꯇꯥꯍꯥꯔꯤꯗꯨꯅ? ꯁꯅꯥꯔꯩꯅ ꯁꯅꯥꯊꯣꯏꯒꯤ ꯃꯄꯥ ꯀꯣꯛꯉꯥꯡꯗꯣ ꯂꯩꯇꯔꯦꯌꯦ, ꯑꯗꯨꯏꯅꯦ ꯃꯄꯥ꯫ ꯑꯃꯨꯖꯥꯎꯗꯨ ꯃꯄꯤ ꯇꯩꯊꯣꯛꯂꯒ ꯍꯣꯠꯇꯅ ꯆꯦꯟꯈꯤ꯫ ꯀꯣꯏꯔꯦꯡꯁꯨ ꯆꯦꯟꯈ꯭ꯔꯦ꯫ ꯀꯣꯛꯉꯥꯡꯅ ꯁꯤꯕꯒꯤ ꯃꯔꯝ ꯑꯁꯤ ꯀꯣꯛꯉꯥꯡ ꯃꯩꯈꯨ ꯌꯥꯝꯅ ꯁꯤꯖꯤꯟꯅꯕꯒꯤ ꯆꯥꯡ ꯍꯦꯟꯃꯟꯕꯅ ꯁꯤꯕꯅꯤ꯫ ꯃꯁꯤ ꯁꯅꯥꯊꯣꯏꯒꯤ ꯏꯃꯨꯡꯅ ꯈꯪꯏ꯫ ꯏꯃꯨꯡꯒꯤ ꯃꯤꯅ ꯐꯅ ꯊꯤꯡꯂꯕꯁꯨ ꯌꯥꯕ ꯀꯧꯕ ꯂꯩꯇꯦ ꯀꯣꯛꯉꯥꯡꯅ꯫ ꯅꯤꯁꯥꯅ ꯍꯛꯆꯥꯡ ꯏꯖꯠ ꯃꯥꯡꯍꯟꯕ ꯅꯠꯇꯅ ꯑꯇꯣꯞꯄ ꯑꯐꯕ ꯂꯝꯕꯤ ꯑꯃꯠꯇ ꯀꯥꯟꯅꯕ ꯄꯤꯗꯦ ꯍꯥꯏꯕ ꯇꯥꯛꯅꯕ ꯍꯣꯠꯅꯔꯤꯕ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯅꯕ ꯇꯥꯕꯤꯔꯤꯕ ꯈ꯭ꯋꯥꯏ ꯃꯌꯥꯝꯗꯒꯤ ꯑꯌꯥꯕ ꯂꯧꯖꯔꯤ꯫ ꯋꯥꯔꯤ ꯑꯁꯤꯕꯨ ꯇꯥꯕꯤꯔꯤꯕ ꯃꯔꯛꯇꯒꯤ ꯐꯠꯇꯕ ꯃꯌꯥꯏ ꯀꯥꯕ ꯆꯤꯟꯖꯥꯛ ꯁꯤꯖꯤꯟꯅꯕꯁꯤꯡꯅ ꯍꯦꯟꯖꯤꯟꯅ ꯁꯤꯖꯤꯟꯅꯕꯤꯒꯅꯨ꯫ ꯉꯝꯂꯕꯗꯤ ꯄꯨꯟꯁꯤ ꯆꯨꯞꯄꯒꯤ ꯊꯥꯗꯣꯛꯄ ꯉꯝꯅꯅꯕ ꯍꯣꯠꯅꯃꯤꯟꯅꯁꯤ꯫ ꯄꯨꯝꯅꯃꯛꯄꯨ ꯈꯨꯔꯨꯝꯖꯔꯤ꯫